ꯂꯦꯞꯇꯅ ꯆꯠꯊꯔꯛꯄ ꯁꯟꯗꯦꯁ ꯑꯣꯟ ꯁꯥꯏꯀꯜꯒꯤ ꯊꯧꯔꯝ ꯉꯁꯤꯁꯨ Physical Education Foundation of India Manipur Chapter ꯑꯃꯗꯤ ꯁꯥꯏ ꯇꯛꯌꯦꯜ ꯑꯅꯤꯅ ꯈꯨꯠꯁꯝꯅꯗꯨꯅ ꯁꯟꯗꯦꯁ ꯑꯣꯟ ꯁꯥꯏꯀꯜ ꯃꯅꯤꯄꯨꯔ ꯏꯗꯤꯁꯟ ꯍꯥꯏꯕ ꯊꯤꯝꯗ ꯐꯤꯠ ꯏꯟꯗꯤꯌꯥ ꯀꯦꯝꯄꯦꯟ ꯀꯃꯤꯇꯤ ꯑꯃꯗꯤ Fit India Club Manipur University ꯑꯅꯤꯅ ꯁꯤꯟꯗꯨꯅ ꯄꯥꯡꯊꯣꯛꯈ꯭ꯔꯦ꯫ ꯃꯅꯤꯄꯨꯔ ꯌꯨꯅꯤꯚꯔꯁꯤꯇꯤꯒꯤ Department of Physical Education and Sports Scienceꯇꯒꯤ ꯍꯧꯔꯒ ꯇꯛꯌꯦꯜ ꯁꯥꯏ ꯀꯣꯝꯄ꯭ꯂꯦꯛꯁ ꯐꯥꯎꯕ ꯊꯧꯈꯤꯕ ꯁꯥꯏꯀꯜ ꯔꯦꯂꯤ ꯑꯗꯨ ꯍꯧꯗꯣꯛꯄꯗꯤ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔ ꯁꯤꯡ, FICC ꯑꯃꯗꯤ FICMUꯒꯤ ꯆꯦꯌꯔꯃꯦꯟ ꯄ꯭ꯔꯣꯐꯦꯁꯔ CH Ibohal Singh, Manipur Adventure and Mountain Biking Associationꯒꯤ president doctor Arun Kumar ꯉꯥꯉꯣꯝ ꯑꯃꯗꯤ ꯅꯦꯁꯅꯦꯜ ꯁ꯭ꯄꯣꯔꯠ ꯌꯨꯅꯤꯚꯔꯁꯤꯇꯤꯒꯤ ꯔꯦꯖꯤꯁꯇ꯭ꯔꯥꯔ ꯗꯣꯛꯇꯔ ꯑꯦꯜ ꯗꯤꯕꯃꯅꯤ ꯁꯤꯡ ꯍꯥꯏꯔꯤꯕ ꯃꯤꯑꯣꯏꯁꯤꯡ ꯑꯁꯤꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MUꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔꯅ ꯍꯥꯏꯈꯤꯕꯗ, ꯁꯥꯏꯀꯜ ꯊꯧꯕ ꯑꯁꯤ ꯂꯝꯗꯝ ꯑꯁꯤꯒꯤ ꯑꯣꯏꯅꯗꯤ ꯃꯇꯝ ꯑꯃꯗ ꯌꯨꯝꯊꯣꯡ ꯈꯨꯗꯤꯡꯒꯤ ꯁꯥꯏꯀꯜ ꯃꯔꯥꯡ ꯀꯥꯏꯅ ꯊꯧꯔꯝꯕ ꯑꯃꯗꯤ ꯂꯝꯗꯝ ꯑꯁꯤ ꯁꯥꯏꯀꯜ ꯊꯧꯕꯗꯁꯨ ꯌꯥꯝꯅ ꯅꯨꯡꯉꯥꯏꯕ ꯃꯐꯝ ꯑꯃ ꯑꯣꯏꯕꯇ ꯅꯠꯇꯅ, ꯃꯐꯝ ꯑꯃꯗꯒꯤ ꯑꯃꯗ ꯆꯠꯄ ꯃꯇꯝꯗ, ꯁ꯭ꯀꯨꯜ ꯀꯣꯂꯦꯖ ꯆꯠꯄ ꯃꯇꯝꯗ ꯁꯤꯖꯤꯟꯅꯕ ꯆꯠꯊꯣꯛ ꯆꯠꯁꯤꯟꯒꯤ ꯄꯥꯝꯕꯩ ꯑꯣꯏꯅ ꯂꯥꯛꯈꯤ꯫ ꯃꯔꯝ ꯑꯁꯤꯅ ꯃꯇꯝ ꯑꯗꯨꯒꯤ ꯃꯤ ꯑꯌꯥꯝꯕꯅ ꯍꯛꯆꯥꯡ ꯐꯅ ꯂꯩꯕꯇ ꯅꯠꯇꯅ ꯂꯥꯏꯐꯁ꯭ꯇꯥꯏꯜ ꯗꯤꯖꯤꯖꯦꯁꯁꯤꯡ ꯂꯩꯔꯝꯗꯦ꯫ ꯑꯁꯤꯒꯨꯝꯂꯕ ꯀꯥꯟꯅꯕꯁꯤꯡ ꯑꯁꯤꯕꯨ ꯅꯤꯡꯁꯤꯡꯗꯨꯅ ꯑꯁꯤꯒꯨꯝꯂꯕ ꯁꯥꯏꯀꯜ ꯊꯧꯕꯒꯤ ꯀꯦꯝꯄꯦꯟ ꯑꯁꯤ ꯁꯔꯨꯛ ꯌꯥꯗꯨꯅ ꯆꯥꯡ ꯅꯥꯏꯅ ꯁꯥꯏꯀꯜ ꯊꯧꯔꯕꯗꯤ ꯍꯛꯆꯥꯡ ꯐꯅ ꯊꯝꯕꯇ ꯅꯠꯇꯅ ꯅꯨꯡꯉꯥꯏꯅ ꯍꯤꯡꯕꯗ ꯃꯇꯦꯡ ꯑꯣꯏꯒꯅꯤ ꯍꯥꯏꯈꯤ꯫ ꯃꯍꯥꯛꯅ ꯃꯈꯥ ꯇꯥꯔꯗꯨꯅ ꯑꯉꯛꯄ ꯈꯣꯡꯖꯦꯜ ꯑꯃꯗ ꯆꯦꯟꯊꯔꯛꯂꯤꯕ ꯏꯟꯗꯤꯌꯥꯒꯤ ꯃꯣꯗꯔꯅꯥꯏꯖꯦꯁꯟ ꯑꯃꯗꯤ ꯑꯔꯕꯅꯥꯏꯖꯦꯁꯟꯒꯤ ꯏꯆꯦꯜ ꯑꯁꯤꯗ ꯌꯥꯎꯈꯤꯕꯗꯤ ꯍꯥꯟꯅ ꯂꯩꯔꯝꯕ ꯄꯨꯟꯁꯤ ꯃꯍꯤꯡ ꯍꯣꯡꯂꯛꯄꯅ ꯃꯔꯝ ꯑꯣꯏꯔꯒ ꯅꯦꯁꯅꯦꯜ ꯏꯁꯨ ꯑꯃ ꯑꯣꯏꯅ ꯇꯣꯉꯥꯟ ꯇꯣꯉꯥꯟꯕ ꯍꯦꯜꯊ ꯄ꯭ꯔꯣꯕ꯭ꯂꯦꯝ ꯀꯌꯥ ꯂꯥꯛꯄ ꯑꯁꯤꯗꯒꯤ ꯉꯥꯛꯊꯣꯛꯅꯕ ꯄꯥꯟꯗꯝꯗ ꯌꯨꯅꯤꯚꯔꯁꯤꯇꯤ ꯑꯁꯤꯗ ꯑꯁꯤꯒꯨꯝꯂꯕ ꯊꯧꯔꯝ ꯑꯁꯤꯕꯨ ꯁꯤꯜꯂꯤꯕ ꯑꯣꯔꯒꯅꯥꯏꯖꯦꯁꯟꯁꯤꯡꯕꯨ ꯊꯥꯒꯠꯄ ꯐꯣꯡꯗꯣꯛꯈꯤꯕꯒ ꯂꯣꯏꯅꯅ ꯍꯥꯟꯅꯗꯒꯤ ꯍꯧꯅ ꯌꯨꯅꯤꯚꯔꯁꯤꯇꯤ ꯑꯁꯤꯒꯤ ꯂꯩꯔꯤꯕ ꯁꯥꯏꯀꯜ 100 ꯑꯗꯨꯕꯨꯁꯨ ꯃꯐꯝ ꯆꯥꯅ ꯌꯨꯅꯤꯚꯔꯁꯤꯇꯤ ꯑꯁꯤꯒꯤ ꯁ꯭ꯇꯥꯐꯁꯤꯡ, ꯑꯣꯖꯥꯁꯤꯡ ꯑꯃꯗꯤ ꯃꯍꯩꯔꯣꯏꯁꯤꯡꯅ ꯁꯤꯖꯤꯟꯅꯅꯕꯁꯨ ꯈꯪꯍꯜꯂꯛꯈꯤ꯫ ꯃꯌꯥꯝ ꯄꯨꯝꯅꯃꯛꯁꯤ ꯒ꯭ꯂꯣꯕꯦꯂꯥꯏꯖ ꯑꯩꯈꯣꯏꯒꯤ ꯋꯥꯔꯜ ꯑꯃꯒꯤ ꯄꯥꯔꯠ ꯑꯃ ꯑꯣꯏꯅ ꯃꯅꯤꯄꯨꯔꯁꯤ ꯂꯥꯛꯈꯤꯕꯁꯤꯅ, ꯑꯗꯨꯒꯤ ꯋꯦꯕꯁꯤꯡ ꯑꯗꯨꯅ ꯂꯥꯛꯄꯗꯒꯤ ꯁꯤꯒꯨꯝꯕ ꯑꯍꯣꯡꯕꯁꯤꯡ ꯑꯁꯤ ꯂꯥꯛꯄꯅꯤ꯫ ꯑꯗꯨꯅ ꯉꯁꯤꯗꯤ ꯑꯃꯨꯛ ꯍꯟꯅ ꯑꯩꯈꯣꯏꯒꯤ ꯍꯥꯟꯅꯒꯤ ꯑꯩꯈꯣꯏꯒꯤ ꯍꯛꯆꯥꯡꯒ ꯃꯔꯤ ꯂꯩꯅꯅ ꯑꯩꯈꯣꯏꯒꯤ ꯃꯇꯝ ꯑꯃꯗ ꯑꯣꯕꯦꯁꯤꯇꯤ ꯂꯩꯇꯕ, ꯑꯗꯨꯒ ꯄꯨꯔꯥ ꯂꯥꯏꯐꯁ꯭ꯇꯥꯏꯜ ꯗꯤꯖꯤꯖ ꯂꯩꯇꯕ, ꯑꯩꯈꯣꯏꯒꯤ ꯐꯤꯖꯤꯀꯦꯜ ꯃꯨꯚꯃꯦꯟ ꯃꯌꯥꯝꯁꯤꯡ ꯑꯁꯤ ꯇꯧꯔꯤꯉꯩꯗ ꯌꯥꯝꯅ ꯍꯦꯜꯗꯤ ꯑꯣꯏꯕ ꯂꯥꯏꯐ ꯑꯃ ꯂꯩꯔꯝꯕ, ꯑꯗꯨꯒꯤ ꯃꯌꯥꯝ ꯄꯨꯝꯅꯃꯛꯇꯨ ꯈꯟꯅꯔꯦ ꯍꯥꯏꯔꯒ, ꯃꯁꯤꯒꯤ ꯁꯥꯏꯀ꯭ꯂꯤꯡꯒꯤ ꯌꯥꯝꯗ꯭ꯔꯕꯗ ꯁꯟꯗꯦ ꯈꯛꯇꯪ ꯑꯣꯏꯔꯕꯁꯨ ꯁꯥꯏꯀ꯭ꯂꯤꯡ ꯑꯁꯤ ꯇꯧꯔꯒꯗꯤ ꯍꯛꯆꯥꯡꯒꯤ ꯐꯤꯠꯅꯦꯁ ꯑꯁꯤ ꯑꯃꯨꯛ ꯍꯟꯅ ꯂꯥꯛꯀꯅꯤ, ꯑꯗꯨꯒ ꯂꯥꯏꯐꯁ꯭ꯇꯥꯏꯜ ꯗꯤꯖꯤꯖꯁꯤꯡ ꯑꯁꯤ ꯈꯔ ꯈꯔ ꯉꯥꯛꯊꯣꯛꯄ ꯉꯝꯒꯅꯤ, ꯑꯗꯨꯒ ꯇꯨꯡꯒꯤ ꯑꯣꯏꯕ ꯄꯨꯟꯁꯤꯗꯁꯨ ꯑꯩꯈꯣꯏꯒꯤ ꯍꯦꯜꯗꯤ ꯑꯣꯏꯕ ꯂꯥꯏꯐꯁ꯭ꯇꯥꯏꯜ ꯑꯃ ꯁꯦꯝꯒꯠꯄ ꯌꯥꯒꯅꯤ ꯍꯥꯏꯕ ꯑꯁꯤꯒꯨꯝꯕ ꯋꯥꯈꯜꯂꯣꯟ ꯑꯁꯤꯅ ꯑꯩꯈꯣꯏ ꯃꯥꯡꯗ ꯊꯥꯔꯒ ꯁꯦꯝꯒꯠꯂꯛꯏꯕ ꯉꯁꯤꯒꯤ ꯄ꯭ꯔꯣꯒ꯭ꯔꯥꯝꯁꯤ ꯑꯩꯅ ꯌꯥꯝ ꯅꯨꯡꯉꯥꯏꯖꯩ꯫ ꯃꯅꯤꯄꯨꯔ ꯌꯨꯅꯤꯚꯔꯁꯤꯇꯤꯒꯤ ꯑꯣꯏꯅ ꯑꯩꯈꯣꯏ ꯃꯅꯤꯄꯨꯔ ꯌꯨꯅꯤꯚꯔꯁꯤꯇꯤꯗ ꯑꯩꯈꯣꯏ ꯁꯥꯏꯀꯜ 100ꯈꯛ ꯂꯩꯔꯒ ꯊꯝꯖꯕꯅꯤ꯫ ꯑꯩꯈꯣꯏꯅ ꯑꯦꯟꯀꯔꯦꯖ ꯇꯧꯅ ꯇꯧꯅ ꯑꯩ ꯉꯁꯥꯏ ꯍꯥꯏꯖꯔꯤꯕ ꯉꯁꯥꯏꯒꯤ ꯇꯣꯉꯥꯟꯕ ꯀꯜꯆꯔ ꯑꯃꯒꯤ ꯃꯈꯥꯗ ꯍꯛꯆꯥꯡꯒꯤ ꯐꯤꯠꯅꯦꯁꯁꯤ ꯗꯔꯀꯥꯔ ꯂꯩ꯫